ꯂꯣꯏꯁꯤꯟꯈꯤꯗ꯭ꯔꯕ ꯑꯐꯠꯇꯕ ꯊꯋꯥꯏ꯫ ꯃꯌꯥꯝꯅ ꯅꯨꯡꯁꯤꯕꯤꯗꯨꯅ ꯃꯅꯤꯄꯨꯔ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯂꯣꯏꯁꯤꯟꯈꯤꯗ꯭ꯔꯕ ꯑꯐꯠꯇꯕ ꯊꯋꯥꯏ ꯋꯥꯔꯤ ꯑꯁꯤꯒꯤ ꯃꯉꯥꯁꯨꯕ ꯇꯥꯡꯀꯛ ꯃꯌꯥꯝꯒꯤ ꯃꯐꯝꯗ ꯈꯨꯗꯣꯜ ꯇꯝꯖꯔꯤ꯫ ꯃꯌꯥꯝ, ꯋꯥꯔꯤꯁꯤꯒꯤ ꯃꯈꯥ ꯍꯧꯖꯔꯛꯀꯦ꯫ ꯑꯁꯨꯝꯅ ꯃꯥꯏꯕ ꯑꯗꯨꯅ ꯂꯩ ꯑꯗꯨ ꯄꯨꯗꯨꯅ ꯆꯠꯈꯤꯔꯝꯃꯤ ꯑꯃꯗꯤ ꯂꯩꯍꯥꯎꯒꯤ ꯃꯄꯥꯅ ꯂꯩꯍꯥꯎꯗ ꯍꯥꯏꯔꯝꯈꯤ, "ꯂꯩꯍꯥꯎ, ꯅꯪꯒꯤ ꯅꯨꯄꯥꯁꯦ ꯐꯠꯇꯕ ꯊꯋꯥꯏ ꯑꯃ ꯃꯥꯒꯤ ꯃꯁꯥꯗ ꯆꯪꯗꯨꯅ ꯂꯩꯔꯦ ꯍꯥꯏꯅ ꯑꯣꯖꯥ ꯃꯥꯏꯕꯅ ꯍꯥꯏꯔꯝꯃꯤ꯫ ꯏꯕꯦꯝꯃ, ꯅꯪ ꯌꯨꯝꯁꯤꯗ ꯅꯇꯣꯝꯗ ꯂꯩꯒꯅꯨ꯫ ꯅꯪꯒꯤ ꯏꯃꯥ ꯕꯕꯥꯒ ꯃꯇꯝ ꯄꯨꯝꯕꯗ ꯂꯩꯃꯤꯟꯅꯧ꯫ ꯏꯄꯥꯁꯨ ꯆꯠꯂꯒꯦꯀꯣ, ꯍꯌꯦꯡ ꯑꯃꯨꯛ ꯏꯄꯥ ꯄꯥꯎ ꯄꯤꯔꯛꯑꯒꯦ" ꯍꯥꯏꯗꯨꯅ ꯂꯩꯍꯥꯎꯒꯤ ꯃꯄꯥꯗꯨꯁꯨ ꯍꯟꯈꯤꯔꯝꯃꯤ꯫ ꯂꯩꯍꯥꯎꯒꯤ ꯃꯄꯥꯅ ꯋꯥꯈꯜ ꯑꯃ ꯁꯨꯝ ꯅꯤꯡꯁꯤꯡꯂꯛꯈꯤ, "ꯑꯩꯒꯤ ꯏꯆꯥꯅꯨꯄꯤꯗ ꯇꯥꯔꯤꯕ ꯗꯁꯥꯁꯦ ꯑꯩꯅ ꯅꯣꯡꯃ ꯀꯨꯂꯗ ꯇꯧꯔꯨꯕꯗꯨ, ꯃꯗꯨꯗꯒꯤ ꯀꯨꯂꯅ ꯑꯩꯒꯤ ꯏꯌꯥꯁꯤꯗ ꯚꯨꯠ ꯊꯥꯖꯤꯜꯂꯤꯕ ꯖꯥꯔꯥ? ꯑꯩꯁꯨ ꯅꯨꯃꯤꯠꯇꯨ ꯇꯧꯔꯝꯗꯕꯅ ꯐꯕꯅꯤ꯫ ꯑꯩꯒꯤ ꯏꯆꯥꯗ ꯑꯁꯨꯝꯅ ꯇꯧꯔꯛꯀꯅꯤ ꯈꯪꯖꯔꯝꯃꯗꯤ ꯐꯔꯦ꯫ ꯑꯃꯕꯨ ꯑꯣꯏꯔꯦ, ꯑꯃꯕꯨ ꯑꯣꯏꯔꯦ, ꯑꯩꯅ ꯇꯥꯟꯅꯔꯤꯕ ꯃꯥꯏꯕꯁꯤ ꯅꯠꯇꯅ ꯑꯇꯩ ꯑꯇꯣꯞꯄ ꯑꯈꯪ ꯑꯍꯩ ꯀꯅꯥ ꯀꯅꯥ ꯂꯩꯔꯤꯕꯒꯦ ꯊꯤꯗꯕ ꯌꯥꯗꯦ" ꯍꯥꯏꯗꯨꯅ ꯈꯜꯂꯝꯈꯤ꯫ ꯑꯁꯨꯝꯅ ꯃꯥꯏꯕ ꯑꯗꯨꯅ ꯅꯨꯃꯤꯗꯥꯡꯒꯤ ꯃꯇꯝꯗ ꯃꯍꯥꯛꯀꯤ ꯏꯁꯣꯔ ꯑꯗꯨꯒꯤ ꯃꯃꯥꯡꯗ ꯃꯩ ꯍꯧꯒꯠꯇꯨꯅ ꯃꯩꯔꯥ ꯂꯥꯡꯈꯤ ꯑꯃꯗꯤ ꯃꯤꯡꯁꯦꯜ ꯑꯃꯁꯨ ꯊꯝꯃꯝꯈꯤ꯫ ꯑꯗꯨꯒ ꯃꯍꯥꯛꯀꯤ ꯂꯥꯏꯔꯣꯟ ꯇꯤꯜꯂꯣꯟ ꯁꯣꯟꯗꯨꯅ ꯂꯩ ꯑꯗꯨ ꯃꯩꯅꯨꯡꯗꯨꯗ ꯂꯪꯁꯤꯜꯂꯝꯈꯤ꯫ ꯉꯥꯏꯍꯥꯛ ꯂꯩꯔꯒ ꯏꯈꯪ ꯈꯪꯍꯧꯗꯅ ꯁꯦꯛꯄꯤ ꯑꯃ ꯄꯥꯏꯔꯛꯈꯤ ꯑꯃꯗꯤ ꯁꯦꯛꯄꯤ ꯑꯗꯨ ꯃꯤꯡꯁꯦꯜ ꯑꯗꯨꯒꯤ ꯃꯅꯨꯡꯗ ꯄꯥꯏꯁꯤꯜꯂꯝꯈꯤ꯫ ꯑꯗꯨꯒ ꯃꯤꯡꯁꯦꯜ ꯑꯗꯨꯗ ꯊꯋꯥꯏ ꯑꯗꯨꯒꯤ ꯃꯃꯤ ꯁꯛꯇꯝ ꯑꯗꯨ ꯇꯥꯔꯛꯂꯝꯈꯤ, ꯑꯀꯤꯕ ꯑꯃꯒ ꯂꯣꯏꯅꯅ꯫ ꯃꯥꯏꯕ ꯑꯗꯨꯅ ꯑꯁꯨꯝꯅ ꯍꯪꯉꯛꯑꯝꯈꯤ, "ꯅꯍꯥꯛ ꯀꯅꯥꯅ ꯊꯥꯔꯛꯄꯅꯣ? ꯀꯗꯥꯏꯗꯒꯤ ꯂꯥꯛꯄꯅꯣ? ꯀꯔꯤꯒꯤꯅꯣ ꯅꯍꯥꯛꯅ ꯇꯥꯏꯕꯪ ꯃꯤꯑꯣꯏꯕ ꯑꯃꯒꯤ ꯍꯛꯆꯥꯡ ꯄꯣꯂꯥꯡꯗ ꯆꯪꯗꯨꯅ ꯁꯥꯟꯅꯔꯤꯕꯗꯤ?" ꯍꯪꯉꯛꯑꯝꯈꯤ꯫ ꯊꯋꯥꯏ ꯑꯗꯨ ꯀꯔꯤꯃꯠꯇ ꯈꯨꯝꯃꯛꯑꯝꯈꯤꯗꯦ꯫ ꯃꯥꯏꯕꯗꯨꯗ ꯃꯨꯟꯅ ꯌꯦꯡꯉꯛꯑꯝꯈꯤ꯫ ꯀꯤꯔꯕ ꯌꯦꯡꯍꯩꯗ꯭ꯔꯕ ꯁꯛꯐꯝ ꯑꯗꯨꯅ ꯃꯥꯏꯕ ꯑꯗꯨꯅ ꯑꯁꯨꯝꯅ ꯑꯃꯨꯛ ꯍꯥꯏꯔꯛꯑꯝꯈꯤ, "ꯆꯠꯂꯣ ꯅꯍꯥꯛ, ꯅꯍꯥꯛꯅ ꯂꯥꯛꯏꯕ ꯍꯧꯔꯛꯐꯝ ꯃꯐꯝꯗꯨꯗ ꯑꯃꯨꯛ ꯍꯟꯈ꯭ꯔꯣ꯫ ꯇꯥꯏꯕꯪ ꯃꯤꯑꯣꯏꯕ ꯃꯔꯛꯇ ꯆꯩꯕꯤ ꯆꯩꯊꯦꯡ ꯄꯤꯗꯨꯅ ꯂꯩꯔꯒꯅꯨ, ꯆꯠꯂꯣ" ꯍꯥꯏꯗꯨꯅ꯫ ꯑꯗꯨꯕꯨ ꯊꯋꯥꯏ ꯑꯗꯨꯅ ꯃꯥꯏꯕ ꯑꯗꯨ ꯏꯈꯪ ꯈꯪꯍꯧꯗꯅ ꯃꯉꯛꯁꯝꯗ ꯇꯥꯞ ꯂꯥꯎꯅ ꯃꯦꯠꯂꯛꯈꯤ꯫ ꯃꯗꯨꯗꯒꯤꯗꯤ ꯃꯥꯏꯕ ꯑꯗꯨ ꯃꯈꯣꯡ ꯐꯤꯡ ꯐꯤꯡ ꯀꯥꯎꯔꯝꯈꯤ꯫ ꯃꯥꯏꯕ ꯑꯗꯨꯅ ꯃꯍꯥꯛꯅ ꯅꯤꯡꯉꯤꯕ, ꯂꯥꯠꯂꯤꯕ ꯏꯁꯣꯔ ꯑꯗꯨ ꯃꯍꯥꯛꯀꯤ ꯃꯈꯨꯠꯇꯨꯅ ꯌꯥꯝ ꯋꯥꯅ ꯂꯥꯝꯗꯨꯅ ꯁꯣꯛꯑꯝꯈꯤ꯫ ꯃꯗꯨꯗꯒꯤ ꯑꯐꯠꯇꯕ ꯊꯋꯥꯏ ꯑꯗꯨ ꯃꯤꯡꯁꯦꯜ ꯑꯗꯨ ꯀꯥꯏꯔꯒ ꯃꯅꯤꯟ ꯑꯣꯏꯅ ꯄꯥꯏꯔꯒ ꯆꯠꯈꯤꯔꯝꯃꯤ꯫ ꯃꯥꯏꯕ ꯑꯗꯨꯁꯨ ꯁꯤꯅꯤꯡꯁꯤꯠꯇ ꯍꯤꯡꯍꯧꯔꯦ ꯑꯃꯗꯤ ꯃꯥꯏꯕ ꯑꯗꯨꯅ ꯑꯁꯨꯝꯅ ꯈꯜꯂꯝꯈꯤ, "ꯌꯥꯝꯅ ꯇꯝꯊꯤꯔꯕ ꯊꯋꯥꯏ ꯑꯃꯅꯤ ꯃꯁꯤꯗꯤ, ꯑꯩ ꯌꯥꯝ ꯊꯨꯅ ꯈꯣꯡ ꯊꯥꯡꯗꯣꯛꯍꯧꯕꯅ ꯐꯒꯅꯤ, ꯅꯠꯇ꯭ꯔꯒꯗꯤ ꯑꯩꯒꯤ ꯊꯋꯥꯏꯕꯨꯁꯨ ꯃꯥꯡꯕ ꯌꯥꯏ" ꯈꯜꯂꯝꯈꯤ꯫ ꯑꯁꯨꯝꯅ ꯃꯥꯏꯕ ꯑꯗꯨꯅ ꯂꯩꯍꯥꯎꯒꯤ ꯃꯄꯥꯗ ꯍꯥꯏꯔꯝꯈꯤ, "ꯊꯋꯥꯏ ꯑꯁꯤ ꯌꯥꯝꯅ ꯇꯝꯊꯤꯕ ꯑꯃꯅꯤ ꯃꯔꯨꯞ꯫ ꯑꯩ ꯃꯔꯨꯞꯀꯤ ꯃꯇꯦꯡꯗꯤ ꯌꯥꯝ ꯄꯥꯡꯖꯅꯤꯡꯕꯅꯤ, ꯑꯗꯨꯕꯨ ꯑꯩ ꯉꯝꯃꯣꯏꯗꯣꯔꯤ꯫ ꯆꯠꯂꯒꯦ" ꯍꯥꯏꯔꯝꯃꯒ ꯁꯠ ꯂꯥꯎꯅ ꯆꯠꯈꯤꯔꯝꯃꯤ꯫ ꯂꯩꯍꯥꯎꯒꯤ ꯃꯄꯥꯅ, "ꯃꯔꯨꯞ, ꯑꯃꯨꯛꯇ ꯉꯥꯏꯈꯣ" ꯍꯥꯏꯔꯝꯈꯤ꯫ ꯑꯗꯨꯕꯨ ꯃꯥꯏꯕ ꯑꯗꯨꯗꯤ ꯌꯥꯝ ꯊꯨꯅ ꯀꯔꯤꯃꯠꯇ ꯍꯥꯏꯔꯝꯗꯅ ꯆꯠꯈꯤꯔꯝꯃꯤ꯫ ꯑꯁꯨꯝꯅ ꯂꯩꯍꯥꯎꯒꯤ ꯃꯄꯥꯗꯣ ꯋꯥꯈꯜ ꯌꯥꯝꯅ ꯋꯥꯈꯤꯔꯝꯃꯤ꯫ ꯀꯔꯤꯕꯨ ꯊꯣꯛꯑꯒꯗꯕ ꯍꯥꯏꯗꯨꯅ ꯈꯨꯜꯁꯤꯗ ꯑꯈꯪ ꯑꯍꯩ ꯀꯅꯥ ꯀꯅꯥ ꯇꯥꯟꯅꯁꯤꯒꯦ ꯈꯜꯂꯝꯈꯤ꯫ ꯅꯣꯡꯃ ꯂꯩꯍꯥꯎꯒꯤ ꯃꯪꯂꯥꯟꯗ ꯅꯣꯡꯃ ꯃꯥꯒꯤ ꯅꯨꯄꯥꯒꯤ ꯊꯋꯥꯏ ꯑꯗꯨ ꯂꯥꯛꯇꯨꯅ ꯑꯁꯨꯝꯅ ꯍꯥꯏꯔꯝꯈꯤ, "ꯂꯩꯍꯥꯎ, ꯑꯩꯒꯤ ꯊꯋꯥꯏꯗꯤ ꯌꯥꯝ ꯋꯥꯅ ꯑꯩꯒꯤ ꯍꯛꯆꯥꯡ ꯄꯣꯂꯥꯡꯁꯤꯗꯒꯤ ꯃꯄꯥꯟ ꯊꯣꯛꯇꯨꯅ ꯂꯩꯔꯦ꯫ ꯑꯩꯕꯨ ꯑꯐꯠꯇꯕ ꯊꯋꯥꯏ ꯑꯃꯅ ꯑꯩꯒꯤ ꯍꯛꯆꯥꯡ ꯄꯣꯂꯥꯡꯗꯨꯗ ꯆꯪꯒꯦ ꯌꯥꯗ꯭ꯔꯦ꯫ ꯂꯥꯛꯏꯕ ꯂꯝꯇꯥꯒꯤ 5ꯅꯤ ꯄꯥꯟꯕ ꯑꯍꯥꯟꯕ ꯂꯝꯇꯥ ꯊꯥꯡꯖ ꯅꯨꯃꯤꯠ ꯑꯁꯤ ꯌꯧꯗ꯭ꯔꯤꯉꯩ ꯑꯩꯒꯤ ꯊꯋꯥꯏ ꯑꯁꯤ ꯑꯩꯒꯤ ꯍꯛꯆꯥꯡ ꯄꯣꯂꯥꯡꯗꯨꯗ ꯆꯪꯍꯧꯗ꯭ꯔꯕꯗꯤ ꯑꯐꯠꯇꯕ ꯁꯥꯔꯣꯏ ꯉꯥꯔꯣꯏ ꯇꯤꯟꯃꯨ ꯂꯥꯏꯃꯨ ꯃꯌꯥꯝ ꯑꯃꯅ ꯑꯩꯕꯨ ꯄꯨꯗꯨꯅ ꯆꯠꯈ꯭ꯔꯒꯅꯤ꯫ ꯃꯈꯣꯏꯅ ꯑꯩꯕꯨ ꯄꯨꯈ꯭ꯔꯕꯗꯤ ꯑꯩꯗꯤ ꯑꯁꯤꯕꯒ ꯄꯥꯡꯈꯛ ꯑꯣꯏꯔꯅꯤ꯫ ꯂꯩꯍꯥꯎ, ꯑꯐꯠꯇꯕ ꯊꯋꯥꯏ ꯑꯁꯤ ꯅꯨꯃꯤꯠ ꯑꯗꯨ ꯌꯧꯗ꯭ꯔꯤꯉꯩꯗ ꯇꯥꯟꯊꯣꯛꯅꯕ ꯇꯧꯕꯤꯌꯨ ꯑꯩꯒꯤ ꯍꯛꯆꯥꯡ ꯄꯣꯂꯥꯡꯁꯤꯗꯒꯤ" ꯍꯥꯏꯔꯝꯈꯤ꯫ ꯂꯩꯍꯥꯎ ꯃꯤꯀꯞ ꯈꯪꯊꯣꯛ ꯊꯣꯛꯈꯤ ꯑꯃꯗꯤ ꯃꯕꯨꯛꯅꯤꯡ ꯌꯥꯝꯅ ꯅꯨꯡꯁꯤꯔꯝꯈꯤ꯫ ꯃꯍꯥꯛ ꯀꯞꯄꯝꯈꯤ꯫ ꯉꯥꯏꯍꯥꯛ ꯂꯩꯔꯒ ꯂꯩꯍꯥꯎ ꯋꯥꯈꯜ ꯑꯃ ꯅꯤꯡꯁꯤꯡꯉꯛꯈꯤ꯫ ꯃꯥꯏꯕ ꯑꯗꯨꯅ ꯑꯐꯠꯇꯕ ꯊꯋꯥꯏ ꯑꯁꯤ ꯀꯅꯥꯒꯨꯝꯕ ꯃꯤ ꯑꯃꯅ ꯑꯇꯝꯅꯅ ꯊꯥꯔꯛꯄꯅꯤ ꯍꯥꯏꯔꯝꯕꯗꯨ ꯃꯍꯥꯛ ꯁꯨꯝ ꯋꯥꯈꯜ ꯇꯧꯔꯝꯈꯤ, ꯀꯅꯥꯅ ꯑꯣꯏꯔꯤꯕꯖꯥꯠꯅꯣ ꯍꯥꯏꯗꯨꯅ, ꯑꯃꯗꯤ ꯃꯍꯥꯛꯀꯤ ꯅꯨꯄꯥꯒ ꯌꯦꯡꯊꯤꯅꯕ ꯀꯅꯥ ꯀꯅꯥꯅ ꯑꯣꯏꯔꯤꯕꯖꯥꯠꯅꯣ ꯊꯤꯗꯣꯛꯄ ꯍꯧꯔꯝꯈꯤ꯫ ꯂꯩꯍꯥꯎꯒꯤ ꯃꯄꯥꯁꯨ ꯈꯨꯜꯗꯨꯗ ꯊꯤꯔꯝꯈꯤ, ꯑꯗꯨꯕꯨ ꯈꯨꯜꯗꯨꯗ ꯑꯃꯥꯏꯕ ꯑꯍꯩꯕ ꯍꯥꯏꯔꯒꯗꯤ ꯃꯉꯥꯜꯒꯤ ꯃꯄꯥꯗꯨ ꯑꯣꯏꯔꯝꯈꯤ꯫ ꯑꯗꯨꯕꯨ ꯃꯉꯥꯜꯒꯤ ꯃꯄꯥꯗꯨꯗꯤ ꯂꯩꯈꯤꯗ꯭ꯔꯦꯗꯣ꯫ ꯉꯥꯏꯍꯥꯛ ꯂꯩꯔꯒ ꯂꯩꯍꯥꯎꯒꯤ ꯃꯄꯥꯗꯣ ꯁꯨꯝ ꯋꯥꯈꯜ ꯑꯃ ꯇꯧꯔꯛꯈꯤ, ꯃꯉꯥꯜꯒ ꯑꯃꯠꯇ ꯎꯅꯁꯤꯔꯥ ꯍꯥꯏꯗꯨꯅ, ꯃꯔꯝꯗꯤ ꯃꯍꯥꯛꯀꯤ ꯃꯄꯥꯗꯣ ꯑꯐꯥꯎꯕ ꯃꯥꯏꯕ ꯑꯃ ꯑꯣꯏꯔꯝꯕꯅ ꯃꯉꯥꯜꯁꯨ ꯃꯍꯥꯛꯀꯤ ꯑꯈꯪꯕ ꯀꯩ ꯀꯩꯅꯣ ꯈꯔꯗꯤ ꯂꯩꯔꯝꯕ ꯌꯥꯏ ꯍꯥꯏꯗꯨꯅ ꯃꯉꯥꯜꯒꯤ ꯌꯨꯝꯗ ꯆꯠꯈꯤꯔꯝꯃꯤ꯫ ꯑꯗꯨꯒ ꯃꯉꯥꯜꯒ ꯎꯅꯔꯝꯈꯤ꯫ ꯃꯉꯥꯜꯗ ꯃꯍꯥꯛꯀꯤ ꯃꯆꯥꯅꯨꯄꯤꯒꯤ ꯅꯨꯄꯥꯗ ꯊꯣꯛꯏꯕ ꯊꯧꯗꯣꯛ ꯄꯨꯝꯕ ꯂꯤꯔꯝꯈꯤ꯫ ꯑꯗꯨꯕꯨ ꯃꯉꯥꯜꯗꯤ ꯂꯣꯏꯅ ꯈꯪꯉꯝꯈꯤ, ꯀꯅꯥꯅ ꯁꯥꯟꯅꯔꯤꯕꯅꯣ ꯍꯥꯏꯕꯗꯨ꯫ ꯃꯉꯥꯜꯅ ꯑꯁꯨꯝꯅ ꯍꯥꯏꯔꯛꯈꯤ, "ꯈꯨꯔꯥ, ꯅꯆꯥ ꯋꯥ ꯑꯃꯇ ꯍꯥꯏꯖꯒꯦ꯫ ꯅꯣꯡꯃ ꯏꯆꯜ ꯂꯩꯍꯥꯎꯒꯤ ꯂꯨꯍꯣꯡꯕ ꯅꯨꯃꯤꯠꯇ ꯈꯨꯔꯥꯅ ꯇꯥ ꯀꯨꯂꯗ ꯃꯈꯨꯠ ꯄꯥꯏꯗꯨꯅ ꯏꯟꯈꯤꯕꯗꯨ ꯅꯤꯡꯁꯤꯡꯕꯤꯔꯤꯕ꯭ꯔꯥ? ꯑꯃꯗꯤ ꯈꯨꯜꯁꯤꯗ ꯍꯟꯗꯛ ꯑꯀꯤꯕ ꯊꯧꯗꯣꯛ ꯀꯌꯥ ꯑꯃ ꯂꯦꯞꯇꯅ ꯊꯣꯔꯛꯏꯕꯁꯤ ꯈꯨꯜꯁꯤꯗ ꯂꯩꯔꯤꯕ ꯃꯤꯁꯛ ꯑꯃꯅ ꯁꯥꯟꯅꯕꯅꯤ ꯍꯥꯏꯗꯨꯅ ꯁꯣꯟꯅꯔꯤꯕꯁꯤ ꯃꯤꯁꯛꯇꯨ ꯀꯅꯥꯅꯣ ꯈꯪꯕꯤꯔꯕ꯭ꯔꯥ?" ꯈꯨꯔꯥ ꯍꯪꯉꯛꯑꯝꯈꯤ꯫ ꯃꯗꯨꯗꯒꯤ ꯂꯩꯍꯥꯎ ꯃꯄꯥꯅ, "ꯏꯕꯨꯡꯉꯣ ꯃꯉꯥꯜ, ꯅꯪ ꯈꯨꯔꯥ ꯈꯪꯗꯕ ꯅꯠꯇꯦ ꯑꯃꯗꯤ ꯆꯤꯡꯅꯗꯕ ꯃꯤꯁꯨ ꯂꯩꯇꯕ ꯅꯠꯇꯦ꯫ ꯑꯗꯨꯕꯨ ꯍꯧꯖꯤꯛꯇꯤ ꯀꯅꯥꯗꯅꯣ ꯍꯥꯏꯖꯔꯨꯒꯗꯕ? ꯑꯩ ꯇꯧꯐꯝ ꯑꯃꯠꯇ ꯈꯪꯗ꯭ꯔꯦ" ꯍꯥꯏꯔꯝꯈꯤ꯫ ꯃꯉꯥꯜꯅ ꯑꯁꯨꯝꯅ ꯑꯃꯨꯛ ꯍꯥꯏꯔꯛꯈꯤ, "ꯈꯨꯔꯥ, ꯌꯥꯝ ꯊꯣꯏꯗꯣꯛꯅꯁꯨ ꯈꯟꯖꯟꯕꯤꯔꯨꯈꯤꯅꯨ꯫ ꯅꯆꯥꯁꯨ ꯑꯉꯝꯕ ꯃꯇꯦꯡ ꯄꯥꯡꯖꯒꯦ꯫ ꯇꯧꯕꯇꯕꯨ ꯅꯆꯥ ꯋꯥꯐꯝ ꯈꯔ ꯍꯥꯏꯖꯒꯦ, ꯃꯗꯨꯗꯤ ꯊꯕꯛ ꯑꯁꯤ ꯍꯧꯗ꯭ꯔꯤꯉꯩꯗ ꯈꯨꯔꯥꯅ ꯇꯥ ꯀꯨꯂꯒꯤ ꯃꯐꯝꯗ ꯆꯠꯇꯨꯅ ꯊꯣꯛꯈ꯭ꯔꯤꯕ ꯊꯧꯗꯣꯛꯇꯨꯒꯤ ꯃꯔꯤ ꯂꯩꯅꯅ ꯁꯦꯡꯗꯣꯛꯄꯤꯔꯨꯆꯣ꯫ ꯃꯗꯨꯒꯤ ꯃꯈꯥ ꯇꯥꯅ ꯀꯔꯤ ꯇꯧꯁꯤꯒꯦ ꯇꯥꯟꯅꯃꯤꯟꯅꯔꯁꯤ" ꯍꯥꯏꯔꯝꯈꯤ꯫ ꯃꯗꯨꯗꯒꯤ ꯂꯩꯍꯥꯎꯒꯤ ꯃꯄꯥꯅ, "ꯏꯕꯨꯡꯉꯣ ꯃꯉꯥꯜ, ꯃꯗꯨꯅ ꯐꯔꯗ꯭ꯔꯥ? ꯑꯩꯒꯤ ꯏꯆꯥꯅꯨꯄꯤꯅ ꯋꯥꯅ ꯂꯦꯟꯕꯗꯣ ꯃꯄꯥ ꯑꯩ ꯌꯦꯡꯕ ꯉꯝꯗꯦ꯫ ꯏꯆꯥꯒꯤꯗꯃꯛ ꯑꯩ ꯅꯈꯣꯏꯅ ꯇꯧ ꯍꯥꯏꯕꯗꯣ ꯇꯧꯔꯒꯦ꯫ ꯍꯌꯦꯡ ꯑꯩ ꯀꯨꯂꯒꯤ ꯃꯅꯥꯛꯇ ꯆꯠꯇꯨꯅ ꯑꯃꯨꯛꯇ ꯍꯥꯏꯖꯔꯨꯒꯦ꯫ ꯑꯗꯨꯒ ꯅꯪ ꯈꯨꯔꯥ, ꯅꯪꯒꯤ ꯅꯅꯥꯛꯇ ꯑꯃꯨꯛ ꯂꯥꯛꯀꯦ" ꯍꯥꯏꯔꯝꯈꯤ꯫ ꯑꯁꯨꯝꯅ ꯂꯩꯍꯥꯎꯒꯤ ꯃꯄꯥꯗꯣ ꯀꯨꯂꯒꯤ ꯃꯌꯨꯝꯗ ꯂꯥꯛꯈꯤꯔꯝꯃꯤ ꯑꯃꯗꯤ ꯀꯨꯂꯒꯤ ꯊꯣꯡꯒꯥꯟꯗ ꯃꯈꯣꯡ ꯍꯦꯛ ꯊꯥꯡꯖꯤꯜꯂꯛꯄꯗ ꯂꯩꯍꯥꯎꯒꯤ ꯃꯄꯥꯒꯤ ꯃꯈꯣꯡ ꯑꯗꯨ ꯏꯐꯥ ꯐꯥꯖꯤꯟꯕꯒꯤ ꯃꯑꯣꯡ ꯑꯃ ꯇꯧꯈꯤꯔꯝꯃꯤ꯫ ꯂꯩꯍꯥꯎꯒꯤ ꯃꯄꯥꯗꯣ ꯀꯨꯂꯒꯤ ꯁꯨꯃꯥꯡꯗꯨꯗ ꯂꯦꯞꯇꯨꯅ ꯑꯁꯨꯝꯅ ꯀꯧꯔꯛꯑꯝꯈꯤ, "ꯀꯨꯂ, ꯅꯪ ꯈꯨꯔꯥ ꯂꯥꯛꯏ, ꯅꯪ ꯂꯩꯕ꯭ꯔꯣ? ꯃꯄꯥꯟꯗ ꯑꯃꯠꯇ ꯊꯣꯛꯄꯤꯔꯛꯎ" ꯀꯧꯔꯛꯑꯝꯈꯤ꯫ ꯑꯗꯨꯕꯨ ꯀꯔꯤꯃꯠꯇ ꯈꯨꯝꯃꯛꯑꯝꯈꯤꯗꯦ꯫ ꯑꯃꯨꯛꯁꯨ ꯀꯧꯔꯝꯈꯤ, ꯃꯗꯨꯁꯨ ꯈꯨꯝꯃꯛꯈꯤꯗꯦ꯫ ꯂꯩꯍꯥꯎꯒꯤ ꯃꯄꯥꯒꯤ ꯇꯨꯡꯗꯒꯤ ꯃꯤ ꯑꯃꯅ ꯀꯟꯅ ꯏꯜꯂꯛꯄꯒꯤ ꯃꯑꯣꯡ ꯑꯃ ꯇꯧꯔꯛꯂꯝꯈꯤ꯫ ꯂꯩꯍꯥꯎꯒꯤ ꯃꯄꯥꯗꯣ ꯀꯨꯂꯒꯤ ꯁꯨꯃꯥꯡꯗꯨꯗ ꯇꯨꯔꯝꯈꯤ ꯑꯃꯗꯤ ꯀꯨꯂꯒꯤ ꯏꯃꯨꯡꯗꯒꯤ ꯑꯀꯤꯕ ꯈꯣꯟꯖꯦꯜ ꯑꯃ ꯉꯔꯪ ꯉꯔꯪ ꯉꯥꯡꯕ ꯑꯃ ꯇꯥꯔꯛꯂꯝꯈꯤ꯫ ꯃꯗꯨꯗꯒꯤ ꯂꯩꯍꯥꯎꯒꯤ ꯃꯄꯥꯗꯣ ꯃꯍꯥꯛꯅ ꯍꯥꯏꯒꯗꯕ ꯋꯥꯗꯣ ꯍꯥꯏꯐꯝ ꯊꯣꯛꯄꯗꯤ ꯍꯥꯏꯔꯝꯃꯒꯦ ꯈꯟꯗꯨꯅ ꯑꯁꯨꯝꯅ ꯍꯥꯏꯔꯝꯈꯤ, "ꯀꯨꯂ, ꯑꯩꯅ ꯑꯩꯒꯤ ꯏꯆꯥꯒꯤ ꯂꯨꯍꯣꯡꯕꯗ ꯅꯪꯒꯤ ꯅꯐꯝꯗ ꯇꯧꯈꯤꯕꯗꯣ ꯅꯪ ꯈꯨꯔꯥ ꯈꯔ ꯀꯥꯏꯈ꯭ꯔ ꯃꯥꯅꯤ꯫ ꯅꯪ ꯃꯗꯨꯒꯤꯗꯃꯛ ꯅꯪ ꯈꯨꯔꯥꯕꯨ ꯂꯥꯟꯅ ꯂꯧꯒꯅꯨ" ꯃꯁꯤ ꯍꯥꯏꯔꯝꯗꯨꯅ ꯂꯩꯍꯥꯎꯒꯤ ꯃꯄꯥꯗꯣ ꯍꯜꯂꯛꯈꯤꯔꯝꯃꯤ꯫ ꯉꯥꯏꯍꯥꯛ ꯂꯩꯔꯒ ꯂꯩꯍꯥꯎꯒꯤ ꯃꯄꯥꯗꯣ ꯍꯦꯛ ꯊꯣꯛꯈꯤꯕꯒ ꯀꯨꯂꯒꯤ ꯌꯨꯝꯒꯤ ꯊꯣꯡꯅꯥꯎ ꯑꯗꯨ ꯇꯞꯅ ꯍꯥꯡꯗꯣꯔꯛꯑꯝꯈꯤ꯫ ꯁꯣꯝꯗꯁꯨ ꯂꯩꯍꯥꯎꯁꯨ ꯇꯧꯐꯝ ꯂꯥꯛꯐꯝ ꯑꯃꯠꯇ ꯈꯪꯖꯤꯜꯂꯛꯇ꯭ꯔꯦ꯫ ꯃꯥꯒꯤ ꯅꯨꯄꯥꯗꯨꯁꯨ ꯐꯠꯇꯕ ꯊꯋꯥꯏ ꯑꯗꯨ ꯆꯪꯉꯕꯅꯤꯅ ꯑꯀꯤ ꯑꯀꯤꯕ ꯊꯧꯗꯣꯛ ꯃꯌꯥꯝ ꯑꯃ ꯎꯠꯊꯣꯔꯛꯄ ꯍꯧꯔꯛꯈꯤ꯫ ꯅꯣꯡꯃꯁꯨ ꯑꯐꯠꯇꯕ ꯊꯋꯥꯏ ꯑꯗꯨ ꯃꯤꯍꯤꯡ ꯆꯥꯅꯤꯡꯉꯛꯇꯨꯅ ꯄ꯭ꯔꯣꯛ ꯄ꯭ꯔꯣꯛ ꯆꯥꯛꯑꯝꯈꯤ꯫ ꯑꯁꯨꯝꯅ ꯅꯨꯃꯤꯠ ꯑꯃ ꯈꯨꯜꯗꯨꯗ ꯃꯤ ꯑꯃ ꯂꯩꯔꯝꯈꯤꯗꯦ꯫ ꯁꯨꯃꯥꯡꯗꯨꯗ ꯑꯁꯤꯕ ꯍꯛꯆꯥꯡ ꯑꯗꯨ ꯊꯥꯡꯗꯣꯛꯇꯨꯅ ꯊꯝꯃꯝꯈꯤ꯫ ꯂꯩꯀꯥꯏꯒꯤ ꯑꯍꯜ ꯂꯃꯟ ꯃꯌꯥꯝ ꯑꯃꯁꯨ ꯄꯣꯠꯂꯣꯏꯅꯕ ꯁꯦꯝ ꯁꯥꯔꯝꯈꯤ꯫ ꯄꯨꯡꯁꯨ ꯑꯍꯤꯡꯒꯤ 11:30ꯃꯨꯛ ꯇꯥꯔꯛꯂꯝꯈꯤ꯫ ꯉꯥꯏꯍꯥꯛ ꯂꯩꯔꯒ ꯏꯈꯪ ꯈꯪꯍꯧꯗꯅ ꯑꯇꯤꯌꯥꯗꯣ ꯄꯨꯝꯃꯝ ꯃꯝꯁꯤꯜꯂꯛꯈꯤ ꯑꯃꯗꯤ ꯅꯨꯡꯁꯤꯠꯁꯨ ꯌꯥꯝ ꯀꯟꯅ ꯁꯤꯠꯂꯛꯈꯤ꯫ ꯑꯀꯣꯏꯕꯗ ꯊꯥꯜꯂꯤꯕ ꯃꯩꯁꯨ ꯂꯣꯏꯅ ꯃꯨꯠꯈꯤꯔꯝꯃꯤ ꯑꯃꯗꯤ ꯄꯨꯝꯃꯝ ꯃꯝꯃꯝꯈꯤ꯫ ꯂꯩꯀꯥꯏꯒꯤ ꯃꯤꯁꯤꯡꯗꯨꯅ ꯈꯜꯂꯝꯈꯤ, "ꯀꯔꯤꯅꯣ ꯇꯧꯔꯤꯁꯤꯕꯣ? ꯅꯍꯥꯟꯈꯩꯒ ꯃꯥꯟꯅꯗꯕ ꯃꯑꯣꯡ ꯑꯃ ꯇꯧꯔꯤꯁꯤꯕꯨ?" ꯍꯥꯏꯗꯨꯅ ꯃꯁꯥꯁꯤꯡꯗꯨ ꯇꯨꯐꯛ ꯇꯨꯐꯛ ꯀꯤꯕ ꯍꯧꯅꯔꯝꯈꯤ ꯑꯃꯗꯤ ꯂꯩꯍꯥꯎꯒꯤ ꯅꯨꯄꯥꯗꯨꯒꯤ ꯀꯥꯗꯣ ꯊꯣꯡ ꯂꯣꯟꯁꯤꯟꯗꯨꯅ ꯀꯥ ꯃꯅꯨꯡꯗꯨꯗ ꯃꯇꯣꯝꯗ ꯊꯝꯃꯝꯈꯤ꯫ ꯂꯩꯍꯥꯎꯒꯤ ꯅꯨꯄꯥꯗꯨ ꯃꯄꯥꯟꯗꯒꯤꯁꯨ ꯂꯣꯜꯂꯝꯈꯤ꯫ ꯑꯗꯨꯒ ꯂꯩꯍꯥꯎꯒ ꯃꯥꯒꯤ ꯃꯅꯦꯝ ꯃꯀꯨꯒ ꯀꯥ ꯑꯃꯗ ꯂꯩꯃꯤꯟꯅꯔꯝꯈꯤ꯫ ꯃꯈꯣꯏꯁꯨ ꯌꯥꯝ ꯇꯣꯏꯅ ꯆꯪꯉꯝꯈꯤꯗꯦ꯫ ꯆꯪꯉꯕꯁꯨ ꯄꯨꯂꯞ ꯄꯨꯂꯞ ꯆꯪꯉꯤ ꯃꯥꯒꯤ ꯅꯨꯄꯥꯗꯨꯒꯤ ꯃꯅꯥꯛꯇ꯫ ꯅꯨꯃꯤꯠ ꯑꯗꯨ ꯃꯈꯣꯏꯁꯨ ꯂꯣꯏꯅ ꯇꯨꯝꯊꯈꯤꯔꯝꯃꯤ꯫ ꯂꯩꯍꯥꯎꯒꯤ ꯅꯨꯄꯥꯒꯤ ꯀꯥꯗꯨꯗ ꯊꯣꯡꯅꯥꯎ ꯑꯃꯗꯤ ꯄꯥꯜꯂꯝꯈꯤ꯫ ꯃꯗꯨ ꯍꯥꯡꯗꯣꯛꯄ ꯃꯈꯣꯜ ꯑꯃ ꯇꯥꯔꯛꯂꯝꯈꯤ꯫ ꯂꯩꯍꯥꯎꯅ ꯃꯪꯑꯣꯏ ꯍꯥꯑꯣꯏ ꯍꯧꯒꯠꯄꯁꯨ ꯉꯝꯃꯝꯈꯤꯗꯦ꯫ ꯃꯁꯥꯗꯣ ꯏꯅꯝ ꯅꯝꯃꯝꯈꯤ ꯅꯨꯃꯤꯠ ꯑꯗꯨ꯫ ꯑꯁꯨꯝꯅ ꯈꯨꯜꯗꯨꯗ ꯂꯩꯇ꯭ꯔꯤꯕ ꯃꯤꯗꯣ ꯄꯣꯠꯂꯣꯏꯅꯕ ꯇꯧꯅꯈꯤ꯫ ꯑꯗꯨꯕꯨ ꯅꯨꯡꯁꯤꯠ ꯌꯥꯝ ꯀꯟꯅ ꯁꯤꯠꯄꯅ ꯃꯌꯥꯝꯗꯣ ꯉꯥꯏꯍꯥꯛ ꯉꯥꯏꯅꯔꯝꯈꯤ, ꯅꯨꯡꯁꯤꯠ ꯑꯗꯨ ꯈꯔ ꯅꯦꯝꯊꯔꯛꯄ꯫ ꯑꯗꯨꯕꯨ ꯏꯈꯪ ꯈꯪꯍꯧꯗꯅ ꯀꯗꯣꯝꯗꯒꯤꯅꯣ ꯈꯪꯗꯕ ꯈꯣꯟꯖꯦꯜ ꯑꯃ, ꯃꯤ ꯑꯃ ꯀꯟꯅ ꯅꯥꯍꯦꯕ ꯑꯃꯒꯤ ꯈꯣꯟꯖꯦꯜ ꯇꯥꯔꯛꯂꯝꯈꯤ꯫ ꯈꯨꯜꯗꯨꯒꯤ ꯃꯤꯈꯩꯁꯨ ꯀꯗꯣꯝꯗꯒꯤꯅꯣ ꯀꯣꯏꯌꯦꯡ ꯌꯦꯡꯅꯔꯝꯈꯤ꯫ ꯉꯥꯏꯍꯥꯛ ꯂꯩꯔꯒ ꯈꯣꯟꯖꯦꯜ ꯑꯗꯨ ꯂꯦꯞꯄꯝꯈꯤ꯫ ꯃꯗꯨꯗꯒꯤ ꯈꯨꯜꯒꯤ ꯃꯤꯑꯣꯏꯁꯤꯡꯗꯨ ꯑꯁꯨꯝꯅ ꯍꯥꯏꯅꯔꯝꯈꯤ, "ꯉꯁꯤꯒꯤ ꯃꯑꯣꯡꯁꯤ ꯂꯥꯏ ꯐꯠꯇꯕ ꯂꯥꯛꯄ ꯃꯥꯜꯂꯤ, ꯌꯥꯝ ꯊꯨꯅ ꯑꯁꯤꯕꯁꯤ ꯄꯣꯠꯂꯣꯏꯅꯕ ꯇꯧꯁꯤ" ꯍꯥꯏꯗꯨꯅ ꯑꯁꯤꯕꯗꯣ ꯌꯦꯡꯉꯨꯕꯗ ꯂꯩꯔꯝꯈꯤꯗꯦ ꯃꯈꯣꯏꯅ ꯊꯝꯃꯝꯃꯤꯕ ꯃꯐꯝꯗꯨꯗ꯫ ꯑꯃꯗꯤ ꯊꯣꯡꯒꯥꯜꯂꯣꯝꯗ ꯍꯨꯏ ꯌꯥꯝꯅ ꯀꯞꯄ ꯈꯣꯟꯖꯦꯜ ꯇꯥꯔꯛꯂꯝꯈꯤ꯫ ꯃꯗꯨꯗꯒꯤ ꯈꯨꯜꯒꯤ ꯃꯤꯁꯤꯡꯗꯨ ꯆꯦꯟꯊꯣꯛꯇꯨꯅ ꯌꯦꯡꯈꯤ ꯑꯃꯗꯤ ꯇꯨꯔꯦꯟ ꯈꯣꯡꯕꯥꯜꯂꯣꯝꯗ ꯑꯃꯨꯛ ꯍꯨꯏꯈꯩ ꯀꯞꯅꯔꯛꯈꯤ꯫ ꯈꯨꯜꯒꯤ ꯃꯤꯌꯥꯝꯁꯤꯡꯗꯣ ꯇꯨꯔꯦꯟ ꯈꯣꯡꯕꯥꯜꯂꯣꯝꯗ ꯑꯃꯨꯛ ꯆꯦꯟꯗꯨꯅ ꯌꯦꯡꯈꯤ꯫ ꯇꯨꯔꯦꯜꯗꯨꯒꯤ ꯃꯈꯥꯗ ꯑꯁꯤꯕꯗꯣ ꯂꯩꯔꯝꯈꯤ ꯑꯃꯗꯤ ꯑꯁꯤꯕꯗꯨꯒꯤ ꯃꯅꯥꯛꯇ ꯃꯤꯔ ꯁꯥꯔ ꯂꯥꯏꯔ ꯈꯪꯗꯕ ꯑꯃ ꯑꯁꯤꯕꯗꯨꯗ ꯃꯅꯝ ꯅꯝꯗꯨꯅ ꯂꯩꯔꯝꯈꯤ꯫ ꯃꯌꯥꯝꯗꯨ ꯀꯤꯕꯣꯏ ꯈꯪꯕꯣꯏ ꯂꯥꯎꯅꯔꯛꯈꯤ ꯑꯃꯗꯤ ꯃꯅꯥꯛꯇ ꯇꯥꯕ ꯅꯨꯡ ꯆꯩ ꯎꯇꯨꯞ ꯋꯥꯇꯨꯞ ꯈꯨꯜꯗꯨꯅ ꯑꯁꯤꯕꯗꯨꯒꯤ ꯃꯅꯥꯛꯇ ꯆꯦꯟꯁꯤꯟꯅꯔꯛꯑꯝꯈꯤ꯫ ꯑꯗꯨꯕꯨ ꯏꯈꯪ ꯈꯪꯍꯧꯗꯅ ꯉꯁꯥꯏꯒꯤ ꯁꯥꯔ ꯃꯤꯔ ꯂꯥꯏꯔ ꯈꯪꯗꯕꯗꯣ ꯎꯅ ꯎꯅ ꯀꯗꯣꯝꯗ ꯆꯠꯈꯤꯕꯅꯣ ꯃꯐꯝꯗꯨꯗ ꯂꯩꯔꯝꯈꯤꯗꯦ꯫ ꯑꯗꯨꯒ ꯈꯨꯜꯗꯨꯒꯤ ꯃꯤꯑꯣꯏ ꯈꯔꯅ ꯑꯁꯨꯝꯅꯁꯨ ꯍꯥꯏꯅꯔꯛꯈꯤ, "ꯃꯤꯁꯨ ꯃꯥꯜꯂꯤ ꯍꯧꯖꯤꯛꯀꯤꯗꯨ" ꯍꯥꯏꯗꯨꯅ, ꯈꯔ ꯑꯃꯅ ꯑꯃꯨꯛ ꯂꯩꯍꯥꯎꯒꯤ ꯅꯨꯄꯥꯗꯨꯒ ꯁꯑꯣꯡ ꯁꯥꯗꯥ ꯈꯔ ꯃꯥꯟꯅꯕꯒꯨꯝ ꯇꯧꯏ ꯍꯥꯏꯅꯔꯛꯈꯤ꯫ ꯑꯁꯨꯝꯅ ꯃꯤꯌꯥꯝꯗꯣ ꯑꯁꯤꯕꯗꯣ ꯊꯨꯅ ꯄꯣꯠꯂꯣꯏꯊꯣꯛꯑꯒ ꯂꯩꯍꯥꯎꯒꯤ ꯌꯨꯝꯗ ꯂꯥꯛꯈꯤ꯫ ꯄꯨꯡꯁꯨ ꯅꯣꯡꯉꯥꯜꯂꯝꯗꯥꯏꯒꯤ ꯄꯨꯡ 4ꯃꯨꯛꯇꯤ ꯇꯥꯔꯛꯑꯦ꯫ ꯂꯩꯍꯥꯎꯁꯨ ꯇꯨꯝꯕ ꯍꯧꯒꯠꯇ꯭ꯔꯤ꯫ ꯑꯁꯨꯝꯅ ꯃꯈꯣꯏꯒꯤ ꯊꯣꯡꯒꯥꯟ ꯒꯦꯠꯇꯨꯗꯒꯤ ꯃꯤ ꯑꯃꯅ ꯀꯧꯔꯛꯄ ꯈꯣꯟꯖꯦꯜ ꯑꯃ ꯇꯥꯔꯛꯈꯤ꯫ ꯂꯩꯍꯥꯎꯗꯣ ꯃꯪꯍꯣꯏ ꯍꯥꯍꯣꯏ ꯐꯨꯛ ꯂꯥꯎꯅ ꯍꯧꯒꯠꯂꯛꯈꯤ꯫ ꯑꯗꯨꯒ ꯈꯜꯂꯝꯈꯤ, "ꯀꯅꯥꯅꯣꯅꯦ? ꯌꯥꯝꯅꯁꯨ ꯉꯜꯂꯤ, ꯅꯣꯡꯁꯨ ꯉꯥꯟꯗ꯭ꯔꯤ" ꯍꯥꯏꯗꯨꯅ ꯃꯥꯒꯤ ꯃꯅꯦꯝ ꯃꯀꯨꯗꯣ ꯍꯧꯗꯣꯛꯇꯨꯅ ꯊꯣꯔꯛꯑꯝꯈꯤ꯫ ꯑꯗꯨꯕꯨ ꯂꯩꯀꯥꯏꯒꯤ ꯃꯤ ꯃꯌꯥꯝ ꯑꯃ ꯂꯦꯞꯇꯨꯅ ꯂꯩꯔꯝꯈꯤ꯫ ꯂꯩꯍꯥꯎꯗꯤ ꯄꯨꯡꯉꯛ ꯉꯛꯈꯤ, "ꯀꯩꯗꯧꯔꯕꯖꯥꯠꯅꯣ?" ꯍꯥꯏꯗꯨꯅ꯫ ꯂꯩꯍꯥꯎꯅ ꯑꯁꯨꯝꯅ ꯍꯥꯏꯔꯛꯈꯤ, "ꯃꯌꯥꯝ ꯀꯔꯤ ꯇꯧꯕ ꯌꯥꯎꯔꯒꯦ? ꯃꯌꯥꯝꯅ ꯂꯥꯛꯄꯤꯔꯤꯁꯤꯕꯨ?" ꯍꯪꯉꯛꯑꯝꯈꯤ꯫ ꯂꯩꯀꯥꯏꯒꯤ ꯃꯤꯁꯤꯡꯗꯨꯅ ꯑꯁꯨꯝꯅ ꯍꯥꯏꯔꯛꯈꯤ, "ꯏꯕꯦꯝꯃ, ꯅꯪꯒꯤ ꯅꯨꯄꯥ ꯂꯩꯕ꯭ꯔꯥ? ꯑꯃꯨꯛꯇ ꯀꯧꯊꯣꯔꯛꯎꯕ" ꯍꯥꯏꯅ꯫ ꯂꯩꯍꯥꯎꯅ ꯑꯃꯨꯛ ꯑꯁꯨꯝꯅ ꯈꯨꯝꯃꯛꯈꯤ, "ꯃꯥꯗꯤ ꯃꯁꯥ ꯉꯝꯗꯗꯅ ꯂꯩꯕ ꯀꯨꯏꯔꯦ, ꯐꯃꯨꯡꯗꯒꯤ ꯍꯦꯟꯗꯣꯛꯇꯗꯅ ꯂꯩꯔꯛꯄ ꯀꯨꯏꯔꯦ" ꯍꯥꯏꯔꯝꯈꯤ꯫ ꯃꯗꯨꯗꯒꯤ ꯂꯩꯀꯥꯏꯒꯤ ꯃꯤꯁꯤꯡꯗꯨꯅ ꯃꯥꯒꯤ ꯃꯅꯥꯛꯇ ꯑꯃꯨꯛꯇ ꯆꯪꯕ ꯌꯥꯒꯗ꯭ꯔꯥ ꯍꯥꯏꯔꯛꯈꯤ꯫ ꯂꯩꯍꯥꯎꯅ "ꯀꯩꯗꯧꯕ ꯌꯥꯎꯔꯒꯦ?" ꯍꯥꯏꯔꯛꯑꯝꯈꯤ꯫ ꯋꯥꯔꯤ ꯄꯨꯝꯕ ꯂꯩꯍꯥꯎꯗ ꯂꯤꯔꯝꯈꯤ ꯂꯩꯀꯥꯏꯒꯤ ꯃꯤꯁꯤꯡꯗꯨꯅ꯫ ꯃꯗꯨꯗꯒꯤ ꯂꯩꯍꯥꯎꯗꯤ ꯄꯨꯡꯉꯛ ꯉꯛꯈꯤ ꯑꯃꯗꯤ ꯂꯩꯍꯥꯎꯅ ꯑꯁꯨꯝꯅ ꯈꯜꯂꯝꯈꯤ, "ꯂꯩꯀꯥꯏꯒꯤ ꯃꯤꯌꯥꯝꯁꯤꯡꯁꯦ ꯑꯩꯅ ꯑꯩꯒꯤ ꯅꯨꯄꯥ ꯅꯥꯗꯨꯅ ꯂꯩꯔꯦ ꯍꯥꯏꯕꯁꯦ ꯀꯌꯥ ꯊꯥꯖꯗꯕꯒꯤ ꯃꯑꯣꯡ ꯑꯃ ꯏꯇꯧ ꯇꯧꯏ꯫ ꯑꯗꯨꯅ ꯑꯩꯒꯤ ꯅꯨꯄꯥꯒꯤ ꯃꯅꯥꯛꯇ ꯃꯈꯣꯏ ꯑꯃ ꯑꯅꯤ ꯄꯨꯁꯤꯟꯗꯨꯅ ꯌꯦꯡꯍꯜꯂꯒꯦ" ꯈꯟꯗꯨꯅ ꯂꯩꯍꯥꯎꯅ ꯍꯥꯏꯔꯛꯈꯤ ꯑꯁꯨꯝꯅ, "ꯃꯌꯥꯝꯅ ꯑꯩꯒꯤ ꯅꯨꯄꯥ ꯅꯥꯗꯨꯅ ꯂꯩꯔꯤ ꯍꯥꯏꯕꯁꯦ ꯊꯥꯖꯕꯤꯗ꯭ꯔꯗꯤ ꯃꯌꯥꯝꯁꯤꯒꯤ ꯃꯔꯛꯇꯒꯤ ꯃꯤ ꯑꯃ ꯑꯅꯤꯇꯪ ꯆꯪꯕꯤꯔꯛꯎ" ꯍꯥꯏꯗꯨꯅ ꯂꯩꯍꯥꯎꯒ ꯃꯥꯒꯤ ꯅꯨꯄꯥꯗꯨꯒꯤ ꯀꯥꯗ ꯆꯪꯃꯤꯟꯅꯔꯝꯈꯤ꯫ ꯂꯩꯍꯥꯎꯒꯤ ꯅꯨꯄꯥꯗꯣ ꯐꯃꯨꯡꯗ ꯇꯨꯝꯗꯨꯅ ꯂꯩꯔꯝꯈꯤ꯫ ꯂꯩꯀꯥꯏꯒꯤ ꯃꯤꯁꯤꯡꯗꯨꯅ ꯍꯦꯛ ꯎꯕꯗ ꯃꯥꯒꯤ ꯅꯨꯄꯥꯗꯣ ꯐꯤꯕꯝ ꯌꯥꯝꯅ ꯁꯣꯛꯑꯝꯈꯤ꯫ ꯂꯩꯀꯥꯏꯒꯤ ꯃꯤꯁꯤꯡꯗꯨꯅ, "ꯏꯕꯦꯝꯃ, ꯐꯔꯦ ꯐꯔꯦ, ꯅꯪꯒꯤ ꯅꯨꯄꯥꯁꯦ ꯃꯁꯥ ꯌꯥꯝꯅ ꯁꯣꯛꯆꯜꯂꯦ, ꯗꯣꯛꯇꯔꯒ ꯑꯃꯠꯇ ꯌꯦꯡꯗ꯭ꯔꯕꯣ? ꯅꯪ ꯂꯥꯟꯅ ꯂꯧꯅꯨꯀꯣ" ꯍꯥꯏꯔꯝꯃꯒ ꯊꯣꯛꯈꯤꯔꯝꯃꯤ꯫ ꯂꯩꯍꯥꯎꯁꯨ ꯑꯗꯨꯝ ꯂꯩꯍꯧꯈꯤ꯫ ꯑꯗꯨꯕꯨ ꯃꯥꯒꯤ ꯅꯨꯄꯥꯗꯨꯒꯤ ꯀꯥꯗꯨꯒꯤ ꯊꯣꯡꯅꯥꯎꯗꯣ ꯍꯥꯡꯗꯣꯛꯑꯒ ꯂꯩꯔꯝꯈꯤ꯫ ꯂꯩꯍꯥꯎ ꯈꯔ ꯆꯪꯂꯛꯈꯤ꯫ ꯃꯗꯨ ꯃꯌꯥꯝ, ꯋꯥꯔꯤ ꯑꯁꯤ ꯂꯣꯏꯖꯗ꯭ꯔꯤ꯫ ꯃꯌꯥꯝ, ꯋꯥꯔꯤ ꯑꯁꯤꯒꯤ ꯃꯈꯥ ꯃꯌꯥꯝ ꯄꯨꯂꯞ ꯉꯥꯏꯃꯤꯟꯅꯁꯤ꯫